ꯑꯩ ꯁꯤꯔꯦ꯫ ꯑꯩ ꯁꯤꯔꯦ꯫ ꯅ꯭ꯌꯨ ꯌꯣꯔꯛꯇ ꯁꯤꯔꯦ꯫ ꯑꯩ ꯅ꯭ꯌꯨ ꯌꯣꯔꯛꯇ ꯁꯤꯔꯦ꯫ -10ꯅꯦ꯫ ꯃꯌꯥꯝ ꯑꯝꯇ ꯈꯜꯂꯣ ꯑꯝꯇ, -10 ꯁꯥꯔꯦ꯫ ꯏꯪꯉꯤꯅꯦ꯫ -10 ꯁꯥꯏ ꯍꯥꯏꯗꯣꯔꯦ꯫ ꯑꯃ ꯂꯣꯏ ꯐꯨꯟꯖꯜꯂꯕꯅꯦꯕ, ꯈꯪꯕ꯭ꯔꯥ? ꯍꯛꯆꯥꯡꯁꯤꯗꯤ ꯂꯣꯏ ꯐꯨꯟꯖꯜꯂꯦꯕ꯫ ꯃꯥꯏꯒ ꯅꯥꯇꯣꯟ ꯃꯆꯦꯠꯁꯤꯗ ꯉꯥꯏꯔꯦꯕ ꯍꯟꯗꯣꯛꯏꯁꯦ꯫ ꯁꯤꯐꯥꯎꯁꯤꯗ ꯂꯤꯠꯁꯜꯂꯒ ꯁꯨꯃꯥꯏꯅ ꯀꯤꯒꯤ ꯀꯤꯒꯤ ꯈꯣꯜꯂꯛꯄꯤꯅꯦꯕ, ꯑꯩꯅ ꯈꯪꯕ꯭ꯔꯥ? ꯍꯧꯖꯤꯛ ꯂꯥꯛꯏꯁꯦ ꯀꯣꯔꯤꯌꯥ ꯇꯥꯎꯟꯗꯅꯦ ꯂꯩꯁꯦ꯫ ꯀꯩꯅꯣꯒꯤ, ꯁꯤꯒꯤ ꯅ꯭ꯌꯨ ꯌꯣꯔꯛꯀꯤꯀꯣ, ꯕ꯭ꯔꯣꯗꯋꯦꯗ ꯂꯩꯕ ꯀꯣꯔꯤꯌꯥ ꯇꯥꯎꯟꯒꯤ ꯔꯦꯁꯇꯨꯔꯦꯟ ꯑꯃꯈꯛꯇ ꯂꯥꯛꯑꯝꯕꯅꯦ꯫ ꯑꯗꯨꯒ ꯍꯧꯖꯤꯛ, ꯑꯣ ꯃꯥꯏ ꯒꯣꯗ, ꯁꯨꯃꯥꯏꯅ ꯂꯣꯛ ꯑꯃꯨꯛ ꯈꯨꯖꯗ꯭ꯔꯤꯕꯅꯦ ꯑꯩꯁꯦ꯫ ꯍꯟꯗꯛꯇꯤ ꯈꯨꯔꯦ꯫ ꯑꯗꯨ ꯀꯩꯝꯇ ꯑꯔꯥꯞꯄꯁꯨ ꯆꯠꯄꯁꯨ ꯉꯝꯃꯔꯣꯏ, ꯌꯥꯝ ꯏꯪꯉꯦ꯫ ꯅꯨꯡꯗꯥꯡ ꯇꯥꯕꯩ ꯇꯥꯏꯞ ꯇꯧꯋꯦ ꯋꯦꯗꯔꯁꯦꯀꯣ꯫ ꯍꯧꯖꯤꯛꯁꯦ ꯑꯁꯦꯡꯕꯩꯗꯤ ꯉꯜꯂꯤꯕꯅꯦꯕ, ꯄꯨꯡ 2ꯃꯨꯛ ꯇꯥꯗ ꯉꯥꯏꯔꯤꯕꯗꯣ, ꯃꯝꯂꯤ ꯃꯝꯂꯤ ꯇꯧꯋꯦ꯫ ꯂꯝꯕꯤꯁꯤꯁꯨ ꯑꯥꯏꯁ ꯉꯥꯛꯇ, ꯂꯝꯕꯤꯗꯁꯨ ꯑꯥꯏꯁ ꯉꯥꯛꯇ ꯀꯩꯅꯣ ꯇꯧꯋꯦ, ꯊꯜꯂ ꯂꯩꯔꯦ꯫ ꯑꯗꯨꯒ ꯑꯃ ꯑꯥꯏꯁꯇꯣ ꯃꯦꯜ ꯇꯧꯔꯛꯄꯒꯤ ꯑꯗꯨꯝ ꯈꯔ ꯈꯔ ꯆꯣꯠꯄꯗꯣ ꯑꯗꯨ ꯇꯧꯋꯦꯕ꯫ ꯑꯗꯣ ꯇꯥꯏꯝ ꯁ꯭ꯀ꯭ꯋꯥꯔꯗꯣ ꯃꯌꯥꯝꯗꯗꯤ ꯌꯦꯡꯍꯟꯅꯤꯡꯕꯅꯦ, ꯑꯗꯣ ꯍꯥꯟꯅ ꯌꯦꯡꯈ꯭ꯔꯕꯅꯤꯅ ꯍꯟꯖꯟꯅ ꯑꯃꯨꯛ ꯅꯝꯃꯔꯣꯏꯒꯦ꯫ ꯍꯧꯖꯤꯛꯇꯤ ꯔꯨꯝꯗꯇꯪ ꯆꯠꯂꯒꯦꯀꯣ ꯃꯌꯥꯝ꯫ ꯍꯧꯖꯤꯛ ꯑꯩ ꯁꯤꯗ ꯂꯩꯌꯦ꯫ ꯕ꯭ꯔꯣꯗꯋꯦꯗ ꯂꯩꯕ ꯖꯄꯥꯅꯤꯁ ꯔꯦꯁꯇꯨꯔꯦꯟ ꯑꯃꯈꯛꯇ ꯔꯥꯃꯦꯟ ꯆꯥꯕ ꯂꯥꯛꯄꯅꯤꯀꯣ, ꯑꯩꯒꯤ ꯍꯣꯇꯦꯜ ꯍꯦꯛ ꯂꯩꯐꯝꯗꯨꯗ꯫ ꯂꯝ ꯃꯄꯥꯟꯗ ꯆꯠꯊꯣꯛꯑꯀꯥꯟꯗ, ꯀꯩ ꯍꯥꯏꯅꯤ, ꯌꯨꯝꯒꯤ ꯆꯤꯟꯖꯥꯛ ꯆꯥꯗ꯭ꯔꯤꯐꯥꯎꯗꯤ ꯑꯗꯨꯝ ꯍꯛꯆꯥꯡꯁꯦ ꯁꯣꯟꯊꯔ ꯂꯩꯕꯩ ꯇꯥꯏꯞ ꯇꯧꯋꯤꯀꯣ꯫ ꯑꯗꯨꯒ ꯑꯩꯈꯣꯏꯒꯤ ꯊꯥꯏꯒꯨꯝꯕ, ꯊꯥꯏ ꯀꯨꯖꯤꯟ ꯅꯠꯇ꯭ꯔꯒ ꯖꯄꯥꯅꯤꯁꯇ ꯍꯥꯏꯔꯒꯗꯤ, ꯖꯄꯥꯅꯤꯁꯇꯁꯨ ꯌꯥꯝ ꯂꯩꯈ꯭ꯔꯦ, ꯑꯗꯨꯒ ꯔꯥꯃꯦꯟꯁꯤꯅ ꯑꯩꯒꯤ ꯈ꯭ꯋꯥꯏꯗꯒꯤ ꯀꯝꯐꯔꯠ ꯐꯨꯗ ꯑꯣꯏꯕ ꯍꯥꯏꯇꯥꯔꯦꯀꯣ꯫ ꯑꯁꯥꯕꯁꯨ ꯌꯥꯎꯔꯅꯤ, ꯑꯗꯒꯤ ꯁꯦꯚꯔꯤ ꯑꯣꯏꯕ, ꯊꯨꯝ ꯌꯥꯎꯔꯅꯤ, ꯃꯣꯔꯣꯛꯁꯨ ꯈꯤꯇꯪ ꯁꯥꯍꯜꯂꯒ, ꯁꯨꯞꯇꯨꯁꯨ ꯊꯛꯄ ꯌꯥꯔꯦ ꯃꯍꯤ ꯑꯣꯏꯅ, ꯑꯗꯒꯤ ꯅꯨꯗꯜꯁꯤꯅ ꯀꯥꯔꯕꯁ ꯑꯣꯏꯅ, ꯑꯗꯒꯤ ꯄ꯭ꯔꯣꯇꯤꯟꯒꯤ ꯄꯣꯔꯁꯟꯁꯨ ꯌꯥꯎꯖꯔꯦ꯫ ꯑꯩꯉꯣꯟꯗ ꯌꯥꯝ ꯁꯦꯇꯤꯁꯐꯥꯏ ꯑꯣꯏꯕꯗꯣ ꯁꯤ ꯆꯥꯔꯒ ꯌꯥꯝꯅ ꯅꯨꯡꯉꯥꯏꯕ ꯍꯥꯏꯇꯥꯔꯦ꯫ ꯃꯆꯤꯟꯁꯨ ꯄꯦꯜꯂꯦ, ꯍꯛꯆꯥꯡꯗꯁꯨ ꯅꯨꯡꯉꯥꯏꯕ ꯇꯦꯛꯈꯠꯄꯗꯣ ꯄꯣꯛꯑꯦ ꯍꯥꯏꯇꯥꯔꯦ꯫ ꯑꯗꯨꯗꯨꯅ ꯌꯥꯔꯤꯕ ꯃꯈꯩ USꯀꯨꯝꯕ ꯌꯨꯔꯣꯞꯀꯨꯝꯕ ꯆꯠꯂꯗꯤ ꯑꯩ ꯔꯥꯃꯦꯟꯁꯦ ꯑꯗꯨꯝ ꯆꯥꯅꯕ ꯍꯣꯠꯅꯩ꯫ ꯑꯩ ꯍꯥꯟꯅ ꯃꯤꯠ ꯆꯥꯔꯝꯗꯕ ꯀꯨꯏꯔꯕꯅꯦ꯫ ꯍꯟꯗꯛꯅ ꯖꯅꯋꯥꯔꯤꯗꯤ ꯆꯥꯔꯛꯇ ꯉꯥꯏꯔꯤꯅꯦ ꯃꯤꯠꯁꯦ꯫ ꯑꯩꯅ ꯈ꯭ꯋꯥꯏꯗꯒꯤ ꯄꯥꯝꯕ ꯔꯥꯃꯦꯟꯁꯦ ꯀꯩꯅꯣꯗꯁꯨ ꯌꯥꯝ ꯍꯥꯎꯋꯦꯀꯣ꯫ ꯖꯄꯥꯟꯒꯤꯗꯤ ꯗꯦꯐꯤꯅꯦꯠꯂꯤ ꯍꯥꯎꯔ ꯂꯩꯖꯔꯦ, ꯑꯗꯨꯒ ꯑꯣꯁꯇ꯭ꯔꯦꯂꯤꯌꯥꯗꯁꯨ ꯍꯥꯎꯋꯦ ꯔꯥꯃꯦꯟꯁꯦ ꯌꯥꯝꯅꯀꯣ꯫ ꯑꯣꯁꯇ꯭ꯔꯦꯂꯤꯌꯥ, US, ꯌꯨꯔꯣꯞꯇꯅꯦ꯫ ꯔꯥꯃꯦꯟ ꯆꯥꯈ꯭ꯔꯒꯗꯤ ꯑꯩ ꯇꯨꯝꯕ ꯌꯥꯔꯦ꯫ ꯂꯝ ꯋꯥꯅ ꯆꯠꯂꯨꯔꯒ ꯆꯥꯗ꯭ꯔꯗꯤ, ꯀꯩꯅꯣꯝ ꯑꯍꯥꯎꯕ ꯑꯃ ꯆꯥꯗ꯭ꯔꯗꯤ ꯅꯨꯡꯉꯥꯏꯇꯦꯅꯀꯣ꯫ ꯑꯗꯒꯤ ꯁꯤꯁꯤꯅ ꯀꯣꯔꯤꯌꯟ ꯕꯦꯀꯔꯤ ꯑꯃꯈꯛꯇ ꯆꯪꯉꯦ꯫ ꯑꯗꯨꯗꯨꯒ ꯑꯩꯒꯤ ꯁ꯭ꯅꯦꯛꯁ ꯍꯥꯏꯇꯥꯔꯦꯀꯣ, ꯅꯨꯡꯗꯥꯡꯒꯨꯝꯕ ꯀꯥꯟꯗ ꯀ꯭ꯔꯦꯚꯤꯡ ꯂꯩꯔꯛꯑꯀꯥꯟꯗ ꯆꯥꯅꯕ ꯁ꯭ꯋꯤꯠꯁꯀꯨꯝꯕ ꯈꯔ ꯄꯤꯛ ꯑꯞ ꯇꯧꯔꯦ꯫ ꯃꯈꯣꯏꯒꯤ ꯀ꯭ꯋꯥꯂꯤꯇꯤ ꯌꯥꯝ ꯐꯩꯌꯦ꯫ ꯁꯤ ꯀꯣꯔꯤꯌꯥ ꯇꯥꯎꯟꯗ ꯂꯩꯕꯅꯦ, ꯀꯣꯔꯤꯌꯟ ꯕꯦꯀꯔꯤ ꯌꯥꯝꯅ ꯊꯦꯡꯅꯔꯛꯑꯦ꯫ ꯍꯜꯂꯣ, ꯃꯌꯥꯝ ꯅꯨꯡꯉꯥꯏꯔꯤ? ꯑꯗꯣ ꯑꯩꯁꯦ ꯑꯁꯦꯡꯕꯗꯤ ꯚꯤꯗꯤꯑꯣ ꯇꯁꯦꯡꯅ ꯃꯄꯥꯟꯗ ꯆꯠꯂꯒ ꯐꯨꯜ ꯁꯦꯝꯅꯤꯡꯕꯅꯤꯀꯣ꯫ ꯑꯗꯣ ꯏꯪꯃꯟꯈꯤꯗꯅ -10ꯅꯦ ꯍꯧꯖꯤꯛ ꯑꯩꯅ ꯂꯩꯔꯤꯁꯦ, ꯅ꯭ꯌꯨ ꯌꯣꯔꯛꯇꯅꯦ꯫ ꯅ꯭ꯌꯨ ꯌꯣꯔꯛꯁꯤꯗ -10 ꯂꯩꯕꯒꯤ ꯑꯩꯁꯦ ꯃꯄꯥꯟ ꯊꯣꯛꯄ ꯈꯨꯗꯤꯡꯒꯤ ꯏꯪꯕꯨ ꯏꯪꯉꯗꯤ ꯈꯨꯠꯁꯦ ꯍꯥꯒꯠꯆꯩꯕ, ꯃꯥꯏꯒꯁꯦ ꯉꯥꯡꯁꯪ ꯉꯥꯡꯉꯦꯕ꯫ ꯑꯗꯣ ꯃꯄꯥꯟꯗ ꯆꯠꯂꯒ ꯆꯥꯔꯨꯔꯒꯗꯪ, ꯔꯥꯃꯦꯟ ꯑꯃ ꯆꯥꯔꯨꯔꯒ ꯍꯜꯂꯛꯑꯦꯀꯣ꯫ ꯑꯗꯣ ꯍꯧꯖꯤꯛ ꯋꯤꯟꯇꯔ ꯑꯣꯏꯕꯅꯤꯅ ꯑꯅꯝꯕ ꯑꯩꯅ ꯆꯠꯄ ꯗꯦꯁꯇꯤꯅꯦꯁꯟ ꯃꯌꯥꯝꯁꯦ ꯑꯅꯝꯕ ꯋꯤꯟꯇꯔ ꯑꯣꯏꯀꯣ꯫ ꯑꯗꯨꯒ ꯍꯥꯏꯗꯤ ꯑꯣꯁꯇ꯭ꯔꯦꯂꯤꯌꯥ ꯁꯥꯏꯠꯀꯨꯝꯕ, ꯑꯗꯨꯒ ꯐꯥꯔ ꯏꯁꯀꯨꯝꯕ, ꯑꯩꯈꯣꯏ ꯑꯦꯁꯤꯌꯟ ꯗꯦꯁꯇꯤꯅꯦꯁꯟ ꯂꯣꯝꯗ ꯆꯠꯂꯒꯗꯤ ꯑꯃꯨꯛ ꯀꯥꯂꯦꯟꯗ ꯑꯣꯏ꯫ ꯑꯗꯣ ꯑꯅꯝꯕꯅ ꯑꯩ ꯋꯤꯟꯇꯔ ꯗꯦꯁꯇꯤꯅꯦꯁꯟ ꯉꯥꯛꯇ ꯆꯠꯂꯦ꯫ ꯑꯗꯨꯗꯨꯒꯤ ꯑꯩꯁꯦ ꯃꯄꯥꯟ ꯊꯣꯛꯇ꯭ꯔꯦꯕ꯫ ꯑꯗꯣ ꯚꯤꯗꯤꯑꯣ ꯍꯥꯟꯅ ꯅꯝꯒꯗꯧꯕ ꯃꯌꯥꯝ ꯑꯃꯁꯨ ꯅꯝꯒꯗꯧꯕꯁꯦ ꯄꯦꯟꯗꯤꯡꯁꯦ ꯂꯩꯔꯒ ꯑꯩꯒꯤ ꯗ꯭ꯌꯨꯇꯤꯁꯦ ꯌꯥꯝꯅ ꯇꯥꯏꯠ ꯑꯣꯏꯕꯒꯤ, ꯁ꯭ꯀꯦꯗꯨꯜꯁꯦ ꯌꯥꯝ ꯇꯥꯏꯠ ꯑꯣꯏꯕꯒꯤ ꯚꯤꯗꯤꯑꯣꯁꯦ ꯁꯦꯝꯕ ꯉꯝꯗꯕꯅꯦꯀꯣ꯫ ꯑꯗꯣ ꯃꯌꯥꯝ ꯋꯥꯔꯧꯕ ꯌꯥꯗꯦ꯫ ꯑꯗꯣ ꯉꯁꯤꯗꯤ ꯃꯇꯝꯁꯦ ꯈꯤꯇꯪ ꯀꯥꯏꯊꯣꯛꯑꯒ ꯑꯩꯅ ꯃꯌꯥꯝꯗ, ꯀꯩ ꯍꯥꯏꯅꯤ, ꯁꯨꯝ ꯔꯤꯀꯅꯦꯛ ꯇꯧꯕ ꯑꯣꯏꯅ ꯃꯌꯥꯝꯗ ꯋꯥꯔꯤ ꯋꯥꯇꯥꯏ ꯁꯥꯕ, ꯑꯩ ꯁꯨꯃꯥꯏꯅ ꯚꯤꯗꯤꯑꯣ ꯁꯦꯝꯃꯛꯈꯤꯅꯤ, ꯁꯦꯝꯃꯤ, ꯂꯩꯔꯤ, ꯑꯩ ꯁꯤ ꯊꯕꯛꯁꯦ ꯇꯧꯔꯤ ꯍꯥꯏꯕꯒꯤ ꯑꯞꯗꯦꯠ ꯇꯧꯕꯒꯤ ꯚꯤꯗꯤꯑꯣꯁꯦ ꯁꯦꯝꯃꯛꯄꯅꯦꯀꯣ꯫ ꯑꯗꯣ ꯍꯥꯏꯗꯤ ꯑꯩꯅ ꯚꯤꯗꯤꯑꯣꯗꯪ ꯁꯦꯝꯃꯒ ꯃꯌꯥꯝꯅ ꯀꯃꯦꯟ ꯄꯤꯔꯛꯑꯒ ꯑꯩꯅ ꯍꯟꯗꯕ ꯃꯌꯥꯝ ꯑꯃꯁꯨ ꯌꯥꯎꯏ, ꯄꯥꯗꯤ ꯑꯗꯨꯝ ꯄꯥꯏꯀꯣ꯫ ꯑꯗꯣ ꯇꯁꯦꯡꯅ ꯍꯥꯏꯔꯒꯗꯤ ꯑꯩꯗꯤ ꯍꯦꯛ ꯁꯪꯕꯒ ꯚꯤꯗꯤꯑꯣꯗꯣ ꯁꯠ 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 ꯀꯝꯄꯥꯏꯜ ꯇꯧꯁꯜꯂꯝꯃꯒ ꯐꯣꯟꯗ ꯚꯤꯗꯤꯑꯣꯁꯦ ꯁꯦꯝꯃꯒ ꯑꯗꯨꯝ ꯑꯞꯂꯣꯗ ꯇꯧꯔꯒ ꯃꯌꯥꯝꯒ ꯀꯅꯦꯛ ꯇꯧꯕꯩ ꯃꯇꯝꯁꯦ ꯑꯩꯅ ꯄꯤꯗꯕꯅꯦ꯫ ꯑꯗꯣ ꯋꯥꯔꯧꯕ ꯌꯥꯗꯦ꯫ ꯑꯗꯣ ꯇꯁꯦꯡꯅ ꯑꯩ ꯚꯤꯗꯤꯑꯣ ꯁꯦꯝꯃꯤꯕ ꯃꯌꯥꯝꯁꯦ ꯍꯌꯦꯡ ꯑꯩꯒꯤ ꯐ꯭ꯌꯨꯆꯔꯗ ꯑꯗꯨꯝ ꯃꯦꯃꯣꯔꯤ ꯂꯩꯍꯧꯅꯕ, ꯑꯗꯒꯤ ꯄ꯭ꯂꯁ ꯃꯌꯥꯝꯅꯁꯨ ꯎꯕ ꯈꯪꯗꯕ, ꯑꯩꯈꯣꯏꯒꯤ ꯁꯤꯅꯦꯃꯥꯗ, TVꯗ ꯑꯩꯈꯣꯏꯒꯤ ꯑꯇꯣꯞꯄ ꯂꯝ, ꯋꯦꯁꯇꯔꯟ ꯀꯟꯇ꯭ꯔꯤꯁ ꯃꯌꯥꯝꯗꯤ ꯎꯏꯀꯣ꯫ ꯎꯔꯒꯁꯨ ꯑꯩꯈꯣꯏꯅ, ꯑꯩꯈꯣꯏ ꯑꯩꯈꯣꯏꯒꯤ ꯌꯦꯡꯕ ꯃꯅꯤꯄꯨꯔꯤ ꯐꯤꯂꯝꯗꯗꯤ ꯌꯦꯡꯗꯦꯗꯅ, ꯎꯗꯦꯗꯅꯀꯣ ꯄꯥꯛꯅ꯫ ꯑꯗꯨꯗꯨꯅ ꯁꯨꯝ ꯑꯩꯅ ꯏꯁꯥꯅ ꯆꯠꯂꯒ ꯃꯌꯥꯝꯗ ꯁꯨꯝ ꯄꯥꯎꯗꯝꯖꯕ ꯍꯥꯏꯇꯥꯔꯦꯀꯣ꯫ ꯑꯗꯨꯅꯤꯀꯣ ꯑꯩꯅ ꯇꯧꯖꯔꯤꯁꯦ꯫ ꯑꯗꯣ ꯃꯌꯥꯝ, ꯑꯩꯒꯤ ꯏꯟꯁꯇꯥꯒ꯭ꯔꯥꯝꯗꯗꯤ ꯑꯩ ꯇꯣꯏꯅ ꯑꯞꯗꯦꯠ ꯇꯧꯏꯀꯣ, ꯅꯨꯡꯇꯤꯒꯤ꯫ ꯑꯩ ꯔꯦꯒꯨꯂꯔꯂꯤ ꯏꯟꯁꯇꯥꯒ꯭ꯔꯥꯝꯁꯤꯗ ꯔꯦꯒꯨꯂꯔꯂꯤ ꯑꯞꯗꯦꯠ ꯇꯧꯖꯩ꯫ ꯑꯩꯅ ꯆꯠꯄ ꯃꯐꯝ, ꯑꯗꯒꯤ ꯑꯩꯒꯤ ꯅꯣꯡꯃꯒꯤ ꯀꯣ, ꯑꯩꯒꯤ ꯑꯞꯗꯦꯠꯁꯦ ꯌꯥꯝ ꯇꯣꯏꯅ ꯇꯧꯋꯦ꯫ ꯏꯟꯁꯇꯥꯒ꯭ꯔꯥꯝꯁꯦ ꯇꯥꯝ ꯂꯥꯏꯁ꯭ꯔꯝ ꯍꯥꯏꯅ ꯂꯩꯕꯅꯦ, ꯃꯌꯥꯝ ꯏꯟꯁꯇꯥꯒ꯭ꯔꯥꯝꯗꯨꯗ ꯀꯅꯦꯛ ꯇꯧꯕꯤꯔꯛꯑꯣ, ꯃꯌꯥꯝ ꯔꯤꯆ ꯑꯥꯎꯠ ꯇꯧꯕꯤꯔꯛꯑꯣꯀꯣ꯫ ꯑꯗꯨꯒ ꯀ꯭ꯔꯨꯒꯤ ꯃꯇꯥꯡꯗ, ꯑꯩꯒꯤ ꯊꯕꯛꯁꯤꯒꯤ ꯃꯇꯥꯡꯗ, ꯃꯌꯥꯝꯅ ꯑꯩꯒꯤ ꯂꯝ ꯆꯠꯄꯁꯤꯒꯤ ꯃꯇꯥꯡꯗ ꯈꯪꯅꯤꯡꯕ, ꯅꯍꯥꯟꯈꯩ ꯍꯪꯉꯛꯄ ꯌꯥꯎꯋꯤ, ꯑꯗꯒꯤ ꯈꯪꯉꯝꯗ꯭ꯔꯒꯁꯨ, ꯈꯪꯅꯤꯡꯕ ꯂꯩꯔꯒꯁꯨ ꯑꯩꯒꯤ ꯏꯟꯁꯇꯥꯒ꯭ꯔꯥꯝꯗ ꯑꯣꯏꯅ ꯑꯗꯨꯝ ꯌꯥꯎꯕꯤꯔꯛꯑꯣ, ꯍꯪꯕꯤꯔꯛꯑꯣ꯫ ꯏꯟꯁꯇꯥꯒ꯭ꯔꯥꯝꯗꯅ ꯍꯦꯟꯅ ꯑꯩꯒꯤ ꯄꯔꯁꯣꯅꯦꯜ ꯑꯣꯏ ꯍꯥꯏꯇꯥꯔꯦ, ꯑꯗꯨꯒ ꯌꯥꯝ ꯇꯣꯏꯅꯁꯨ ꯑꯞꯗꯦꯠ ꯇꯧꯖꯩꯀꯣ꯫ ꯑꯗꯣ ꯇꯥꯝ ꯂꯥꯏꯁ꯭ꯔꯝ ꯏꯟꯁꯇꯥꯒ꯭ꯔꯥꯝꯁꯤꯗ ꯆꯪꯉꯣ, ꯑꯗꯨꯒ ꯑꯩ ꯍꯧꯖꯤꯛ ꯍꯧꯖꯤꯛ ꯀꯇꯥꯔ ꯑꯦꯌꯔꯋꯦꯁꯀꯤ ꯀꯦꯕꯤꯟ ꯀ꯭ꯔꯨ ꯐ꯭ꯂꯥꯏꯠ ꯑꯦꯇꯦꯟꯗꯦꯟ ꯑꯣꯏꯅ ꯂꯩꯖꯔꯤ꯫ ꯑꯗꯨꯒ ꯑꯩꯒꯤ ꯍꯧꯖꯤꯛ, ꯍꯥꯟꯅꯗꯤ ꯌꯨꯅꯤꯐꯣꯔꯝ ꯁꯦꯠꯄꯒꯤ ꯚꯤꯗꯤꯑꯣ ꯊꯥꯒꯠꯄ ꯈꯣꯠꯄ ꯌꯥꯔꯝꯗꯦꯀꯣ꯫ ꯑꯗꯣ ꯃꯌꯥꯝꯅꯁꯨ ꯑꯩꯒꯤ ꯌꯨꯅꯤꯐꯣꯔꯝ ꯁꯦꯠꯄꯒꯤ ꯐꯣꯇꯣ ꯚꯤꯗꯤꯑꯣꯗꯤ ꯄꯥꯛꯅ ꯎꯔꯝꯃꯣꯏꯅ ꯈꯜꯂꯦ꯫ ꯑꯗꯣ ꯑꯩꯈꯣꯏꯒꯤ ꯀꯝꯄꯅꯤꯒꯤ 6 ꯃꯟꯒꯤ ꯑꯩꯉꯣꯟꯗ ꯕ꯭ꯔꯥꯟ ꯑꯦꯝꯕꯦꯁꯦꯗꯔꯒꯤ ꯀꯣꯟꯇꯦꯛ ꯄꯤꯕꯀꯣ, ꯀꯣꯟꯇ꯭ꯔꯦꯛꯅꯦꯕꯀꯣ, ꯀꯣꯟꯇ꯭ꯔꯦꯛꯁꯦ꯫ ꯑꯗꯣ ꯃꯌꯥꯝꯅ ꯁꯞꯄꯣꯔꯠ ꯏꯟꯁꯇꯥꯒ꯭ꯔꯥꯝꯗ ꯆꯪꯉꯒ ꯚꯤꯗꯤꯑꯣꯁ ꯑꯦꯟ ꯑꯗꯒꯤ ꯄꯤꯛꯆꯔꯁ ꯑꯞꯂꯣꯗ ꯇꯧꯔꯛꯄ ꯃꯇꯝꯗ ꯃꯌꯥꯝꯅ ꯁꯞꯄꯣꯔꯠ ꯇꯧꯔꯛꯑꯣꯀꯣ꯫ ꯑꯩꯈꯣꯏꯒꯤ ꯃꯤ ꯑꯣꯏꯕꯒꯤꯀꯣ, ꯃꯤ ꯈꯣꯝꯃꯤꯅꯦ꯫ ꯑꯗꯣ ꯁꯨꯝ ꯌꯦꯡꯍꯟꯅꯤꯡꯕ, ꯑꯗꯒꯤ ꯄ꯭ꯂꯁ ꯍꯥꯏꯗꯤ ꯀꯃꯥꯏꯅ ꯖꯣꯏꯟ ꯇꯧꯒꯅꯤ ꯈꯣꯠꯀꯅꯤ ꯑꯗꯨ ꯃꯌꯥꯝꯗꯨꯁꯨ ꯑꯞꯗꯦꯠ ꯇꯧꯔꯛꯀꯦꯀꯣ꯫ ꯑꯗꯣ ꯃꯌꯥꯝ ꯐꯖꯅ ꯐꯖꯅ ꯂꯩꯌꯣ꯫ ꯑꯗꯣ ꯑꯩꯁꯨ ꯑꯗꯨꯝ ꯐ꯭ꯂꯥꯏꯠꯁꯦ ꯄꯥꯏꯖꯔꯤ, ꯑꯗꯨꯒ ꯌꯨꯝ ꯊꯣꯛꯂꯛꯄ ꯃꯇꯝꯗ, ꯑꯗꯨꯒ ꯑꯩꯅ ꯁꯪꯕ ꯃꯇꯝꯗ ꯃꯌꯥꯝꯒꯁꯨ ꯑꯗꯨꯝ ꯀꯅꯦꯛ ꯇꯧꯁꯦ꯫ ꯑꯗꯣ ꯏꯟꯁꯇꯥꯒ꯭ꯔꯥꯝꯗꯅ ꯍꯦꯟꯅ ꯀꯅꯦꯛ ꯇꯧꯁꯦꯀꯣ꯫ ꯁꯤꯗꯗꯤ ꯌꯨꯇ꯭ꯌꯨꯕꯁꯤꯗꯗꯤ ꯃꯇꯝ ꯑꯃꯨꯛ ꯈꯤꯇꯪ ꯆꯪꯉꯦ ꯑꯩꯅ ꯚꯤꯗꯤꯑꯣ ꯁꯦꯝꯕ ꯈꯣꯠꯄꯁꯦ꯫ ꯑꯗꯨꯗꯨꯅꯅꯦ ꯑꯩꯅ ꯏꯟꯁꯇꯥꯒ꯭ꯔꯥꯝꯗ ꯑꯣꯏꯔꯒꯗꯤ ꯐꯣꯟꯗꯒꯤ ꯁꯠ ꯂꯥꯎꯅ ꯀꯥꯞꯄꯒ ꯀꯗꯥꯏꯗ ꯆꯠꯂꯤ, ꯀꯩꯗꯧꯔꯤ, ꯀꯔꯤ ꯆꯥꯔꯤ ꯃꯌꯥꯝꯁꯦ ꯑꯩ ꯑꯗꯨꯝ ꯑꯞꯗꯦꯠ ꯇꯧꯋꯦꯀꯣ꯫ ꯏꯇꯣꯝꯗ ꯂꯩꯕꯅꯤꯅ ꯌꯥꯝꯅ ꯏꯟꯁꯇꯥꯒ꯭ꯔꯥꯝꯁꯦ ꯀꯩ ꯍꯥꯏꯅꯤ, ꯑꯩꯒ ꯌꯥꯝꯅ ꯄꯔꯁꯣꯅꯦꯜ ꯑꯣꯏꯕ ꯍꯥꯏꯇꯥꯔꯦ꯫ It's very comfortable space to express myself, to live with others. ꯍꯥꯏꯗꯤ ꯃꯄꯥꯟꯗꯒꯤ ꯂꯥꯞꯊꯣꯛꯑ ꯂꯩꯔꯕꯅꯤꯅ ꯁꯤꯗ ꯑꯣꯏꯅ ꯁꯣꯁꯤꯌꯦꯂꯥꯏꯠ ꯇꯧꯐꯝ ꯑꯣꯏꯕ ꯍꯥꯏꯇꯥꯔꯦꯀꯣ꯫ ꯑꯗꯨꯗꯨꯒꯤꯅꯦ ꯃꯌꯥꯝ ꯑꯩꯒꯤ ꯏꯟꯁꯇꯥꯒ꯭ꯔꯥꯝꯗ ꯆꯪꯉꯛꯑꯒ ꯑꯩꯒꯤ ꯚꯤꯗꯤꯑꯣ ꯑꯦꯟ ꯄꯤꯛꯆꯔꯁ ꯃꯌꯥꯝꯗꯣ ꯂꯣꯏꯅꯃꯛ ꯃꯌꯥꯝꯅ ꯁꯤꯌꯔ ꯇꯧꯕꯤꯔꯛꯑꯣ꯫ ꯌꯨꯇ꯭ꯌꯨꯕꯇ ꯚꯤꯗꯤꯑꯣꯁꯨ ꯊꯥꯒꯠꯆꯔꯛꯀꯦ, ꯑꯗꯨꯒ ꯑꯗꯨꯝ ꯑꯅꯤꯁꯤ ꯌꯥꯔꯤꯈꯩ ꯁꯤꯡꯀ꯭ꯔꯣꯅꯥꯏꯁ ꯇꯧꯅꯕ ꯍꯣꯠꯅꯁꯤꯀꯣ꯫ ꯃꯌꯥꯝ, ꯁꯤꯁꯦ ꯑꯩꯒꯤ ꯐ꯭ꯂꯥꯏꯠ ꯇꯥꯔꯝꯗꯥꯏꯒꯤꯅꯦ꯫ ꯁꯤꯁꯦ ꯍꯣꯜ ꯅ꯭ꯌꯨ ꯌꯣꯔꯛ ꯁꯤꯇꯤꯁꯦ ꯑꯥꯏꯁꯅ, ꯕꯔꯐꯅ ꯂꯣꯏꯅ ꯀꯨꯞꯄꯒꯤꯅꯤꯀꯣ ꯉꯧꯔꯤꯁꯦ, ꯅꯠꯇ꯭ꯔꯗꯤ ꯁꯤ ꯑꯁꯪꯕ ꯆꯨꯝꯅꯒꯤ ꯑꯩꯈꯣꯏꯒꯤ ꯁꯤꯇꯤ ꯀꯂꯔ ꯑꯣꯏꯒꯗꯧꯕꯅꯦ꯫ ꯑꯗꯣ ꯌꯥꯝ ꯏꯪꯉꯦꯀꯣ ꯃꯄꯥꯟꯁꯦ꯫ ꯑꯩ ꯗꯣꯍꯥꯗꯒꯤ ꯁꯤ ꯅ꯭ꯌꯨ ꯌꯣꯔꯛ ꯁꯤꯇꯤ ꯂꯥꯛꯄꯗ ꯄꯨꯡ 14 ꯆꯪꯅ, ꯄꯨꯡꯁꯦ ꯄꯨꯡ 14 ꯆꯪꯅ ꯄꯥꯏꯔꯛꯑꯦꯀꯣ꯫ ꯑꯗꯣ ꯃꯌꯥꯝ ꯀꯩꯀꯩ ꯂꯩꯒꯦ ꯍꯥꯏꯕꯗꯣ ꯌꯦꯡꯁꯤ꯫ ꯏꯪꯉꯝꯒꯅꯤ, ꯌꯥꯝꯅ ꯏꯪꯉꯗꯤ ꯑꯩ ꯃꯄꯥꯟ ꯊꯣꯛꯑꯣꯏꯗꯣꯏꯅꯦ꯫ Ladies and gentlemen, in order to ensure a smooth disembarkation process, we ask that you remain seated until the row ahead of you has vacated.